ꯈꯅꯥꯝ ꯂꯩꯔꯛꯇꯒꯤ? ꯑꯩꯅ ꯀ꯭ꯂꯥꯁ 9, 10 ꯀꯥꯔꯛꯄꯗ ꯃꯦꯆꯤꯟ ꯊꯧꯕ ꯇꯝꯃꯝꯃꯦꯕꯀꯣ, ꯃꯔꯛ ꯑꯃ꯫ ꯄꯨꯊꯣꯛꯀꯅꯨ, ꯌꯥꯔꯦ, ꯌꯥꯔꯦ꯫ ꯃꯥ ꯄꯥꯝꯖꯕꯒꯤꯀꯣ, ꯃꯥꯒ ꯆꯥꯎ ꯃꯥꯟꯅꯔꯕꯅꯤꯅ ꯍꯔꯥꯎꯔꯦ꯫ ꯃꯃꯥꯡꯂꯣꯝꯗꯩ ꯅꯝꯃꯛꯀꯦꯀꯣ, ꯃꯌꯦꯛ ꯁꯦꯡꯅꯕ꯫ ꯍꯥꯏ ꯃꯌꯥꯝ, ꯃꯌꯥꯝ ꯈꯨꯔꯨꯝꯖꯔꯤ꯫ ꯃꯌꯥꯝ, ꯉꯁꯤꯗꯤ ꯑꯩꯁꯦ ꯈꯔ ꯀꯦꯁꯜꯂꯒ ꯂꯩꯔꯦ꯫ ꯍꯥꯏꯗꯤ ꯑꯩꯁꯦ ꯀꯩꯅꯣ ꯇꯧꯒꯦ ꯇꯧꯕꯅꯦꯕꯀꯣ, ꯖꯟꯄꯠꯇ ꯆꯠꯀꯦ ꯇꯧꯕꯅꯦꯕꯀꯣ꯫ ꯍꯧꯖꯤꯛꯁꯦ ꯖꯟꯄꯠꯇ ꯅꯦꯁꯅꯦꯜ ꯍꯦꯟꯂꯨꯝ ꯑꯦꯛꯁꯄꯣ 2025, 2025ꯀꯤꯀꯣ, ꯑꯩꯈꯣꯏꯒꯤ ꯍꯦꯟꯂꯨꯝ ꯍꯥꯡꯗꯣꯛꯑꯒ ꯍꯧꯖꯤꯛꯁꯦ ꯖꯟꯄꯠꯇ ꯀꯟꯅ ꯇꯧꯔꯤꯕꯀꯣ, ꯃꯅꯤꯄꯨꯔꯒꯤꯁꯨ ꯌꯥꯎꯋꯦ ꯍꯥꯏꯌꯦꯕꯀꯣ꯫ ꯑꯗꯣ ꯑꯩꯁꯦ ꯍꯧꯖꯤꯛꯁꯦ ꯌꯦꯡꯉꯨꯒꯦ, ꯆꯠꯂꯨꯒꯦꯅ ꯂꯣꯏꯁꯜꯂꯝꯕꯅꯦꯕꯀꯣ꯫ ꯑꯩꯈꯣꯏ ꯐꯦꯃꯤꯂꯤ, ꯑꯩꯈꯣꯏ ꯑꯍꯨꯝ ꯆꯠꯂꯨꯒꯦ ꯇꯧꯕꯅꯦ꯫ ꯑꯗꯣ ꯁꯨꯝ ꯀꯩꯀꯩ ꯌꯥꯎꯒꯦ ꯍꯥꯏꯕꯗꯣ ꯃꯌꯥꯝꯗ ꯁꯨꯝ ꯑꯩ ꯎꯠꯆꯔꯛꯀꯦ, ꯌꯦꯡꯍꯟꯖꯔꯛꯀꯦ꯫ ꯀꯃꯥꯏꯅ ꯀꯃꯥꯏꯅ ꯇꯧꯒꯦ ꯍꯥꯏꯕꯗꯣ ꯁꯨꯝ ꯌꯦꯡꯍꯟꯖꯔꯛꯀꯦ꯫ ꯑꯗꯣ ꯃꯌꯥꯝ ꯆꯠꯂꯨꯈꯤꯒꯦ꯫ ꯑꯗꯣ ꯌꯥꯝ ꯍꯔꯥꯎꯋꯦ, ꯍꯥꯏꯗꯤ ꯃꯅꯤꯄꯨꯔꯒꯤ ꯐꯤꯔꯣꯜ ꯈꯔ ꯌꯥꯎꯋꯦ ꯍꯥꯏꯕꯗꯨꯗ ꯑꯩꯁꯨ ꯑꯄꯥꯝꯕ ꯂꯩꯔꯅꯤ, ꯐꯪꯉꯅꯤ ꯍꯥꯏꯅ ꯈꯜꯂꯦꯕꯀꯣ꯫ ꯑꯗꯣ ꯑꯩ ꯑꯄꯥꯝꯕ ꯌꯥꯎꯔꯗꯤ ꯑꯩꯁꯨ ꯂꯩꯗꯣꯏꯅꯦ꯫ ꯑꯗꯣ ꯁꯨꯝ ꯅꯦꯁꯅꯦꯜ ꯍꯦꯟꯂꯨꯝ ꯑꯦꯛꯁꯄꯣꯗ ꯂꯥꯛꯄꯅꯦ ꯉꯁꯤꯁꯦ ꯖꯟꯄꯠꯇ꯫ ꯑꯗꯨꯒꯤ ꯉꯥꯏꯍꯥꯛ ꯆꯪꯉꯨꯒꯦ꯫ ꯀꯩ ꯀꯩꯅꯣ ꯁꯨꯝ ꯌꯦꯡꯉꯨꯔꯁꯤ ꯂꯥꯛꯑꯣ꯫ ꯆꯠꯂꯣ꯫ ꯀꯜꯆꯔꯒꯤ ꯑꯣꯏꯕ ꯍꯥꯏꯇꯥꯔꯦꯀꯣ꯫ ꯁꯤꯗꯅ ꯑꯩꯈꯣꯏꯒꯤ ꯀꯩꯅꯣꯁꯨ ꯌꯥꯎꯔꯦꯀꯣ, ꯅꯦꯁꯅꯦꯜ ꯍꯦꯟꯂꯨꯝ ꯑꯦꯛꯁꯄꯣ ꯀꯣ, date 11 to 24 January 2025 ꯂꯩꯕ ꯍꯧꯔꯦ꯫ ꯄꯣꯠ ꯆꯩ ꯁꯤꯗ ꯌꯣꯟꯕ ꯈꯔ ꯍꯧꯔꯦ꯫ ꯃꯅꯤꯄꯨꯔꯒꯤ ꯐꯨꯗ ꯁ꯭ꯇꯣꯜ ꯍꯥꯏꯇꯥꯔꯦꯀꯣ, ꯁꯤꯅ ꯑꯃꯨꯛ ꯌꯧꯁꯜꯂꯦ꯫ ꯁꯤ ꯃꯅꯨꯡꯁꯤꯗ ꯂꯩꯔꯦ ꯍꯧꯖꯤꯛꯁꯦꯀꯣ꯫ ꯌꯥꯝ ꯆꯤꯟꯕꯗꯤ ꯑꯣꯏꯗꯦ, ꯍꯥꯏꯗꯤ ꯌꯥꯝꯅ ꯐꯖꯅ ꯂꯩꯔꯦ, ꯍꯥꯏꯗꯤ ꯃꯥꯏ ꯃꯥꯏꯒꯤ ꯁ꯭ꯇꯣꯜ ꯐꯖꯅ ꯍꯥꯡꯉꯒ ꯑꯃꯃꯝ ꯂꯩꯅꯔꯦꯀꯣ꯫ ꯄꯥꯁꯃꯤꯅꯥꯒꯤꯅ ꯁꯤꯗ ꯂꯩꯔꯦ, ꯄꯥꯁꯃꯤꯅꯥ ꯁꯣꯜꯒꯤꯀꯣ꯫ KH Rebika ꯗꯦꯕꯤ ꯏꯝꯐꯥꯜ꯫ KH Rebika ꯗꯦꯕꯤ ꯏꯝꯐꯥꯜ꯫ ꯏꯁ ꯃꯣꯔꯣꯏ ꯑꯩꯒꯤ ꯃꯥꯟꯅꯔꯦ꯫ ꯃꯃꯥꯁꯤ ꯑꯝꯇ ꯅꯝꯈꯤꯒꯦ꯫ ꯂꯩꯔꯦ ꯑꯩꯈꯣꯏꯒꯤ ꯁꯝꯇꯨ ꯐꯤ ꯍꯥꯏꯇꯥꯔꯦꯀꯣ꯫ ꯂꯩꯔꯦ꯫ ꯈꯨꯠꯅ ꯁꯥꯖꯕ ꯉꯥꯛꯇ ꯑꯣꯏꯗꯣꯏꯅꯤꯀꯣ꯫ ꯁꯤꯁꯤꯡꯁꯦ ꯈꯨꯠꯅ ꯁꯥꯕ ꯉꯥꯛꯇ ꯑꯣꯏꯗꯣꯏ ꯅꯠꯇ꯭ꯔꯥ? ꯈꯨꯗꯩ ꯂꯩꯔꯦ꯫ ꯑꯗꯩ ꯁꯤꯗꯅ ꯑꯩꯈꯣꯏꯒꯤ ꯀꯩꯅꯣ ꯍꯥꯏꯅꯕꯗꯣ, ꯍꯥꯎꯐꯤꯒ ꯍꯥꯏꯅꯕꯗꯣ ꯑꯗꯨꯗꯨꯅꯦ ꯁꯤꯁꯤꯅ꯫ ꯁꯤꯗꯅ, ꯁꯤꯅ ꯀꯔꯤ ꯑꯣꯏꯗꯣꯏꯅꯣ? ꯁꯤꯁꯦ ꯀꯔꯤ ꯑꯣꯏꯗꯣꯏꯅꯣ, ꯏꯆꯦ? ꯂꯦꯡꯌꯥꯟ꯫ ꯑꯣ, ꯅꯨꯄꯤꯒꯤ ꯑꯣꯏꯗꯣꯏꯔꯣ, ꯅꯨꯄꯥꯒꯤ ꯑꯣꯏꯗꯣꯏꯔꯣ? ꯑꯗꯨꯝ ꯅꯨꯄꯥꯒꯤ꯫ ꯂꯝ ꯍꯦꯜꯂꯛꯀꯅꯨꯗ, ꯕꯦꯝꯃ꯫ ꯑꯩꯈꯣꯏꯒꯤ ꯐꯤꯁꯤꯡꯁꯦ ꯈꯨꯠꯅ ꯍꯛꯑꯒ ꯍꯛꯑꯒ ꯀꯩꯅꯣ ꯇꯧꯕ ꯉꯥꯛꯇ ꯑꯣꯏꯗꯣꯏꯅꯦꯕꯀꯣ ꯁꯤꯁꯤꯡꯁꯦ꯫ ꯑꯅꯝꯕꯅ ꯑꯩꯈꯣꯏꯒꯤ ꯋꯤꯟꯇꯔꯒꯤ ꯑꯣꯏꯅ ꯂꯣꯏ ꯑꯣꯏꯔꯦꯀꯣ꯫ ꯑꯩ ꯏꯆꯥꯅꯨꯄꯤꯗꯤ ꯊꯦꯡꯅꯕꯒ ꯃꯤ ꯈꯨꯗꯤꯡꯒꯤ ꯀꯧꯅꯕꯤ ꯉꯥꯡꯅꯕꯤꯅꯤ꯫ ꯁꯨꯝ ꯃꯊꯪ ꯃꯊꯪ ꯑꯝꯇ ꯌꯦꯡꯉꯨꯈꯤꯁꯤ, ꯕꯦꯝꯃ, ꯑꯗꯨꯒ ꯑꯃꯨꯛ ꯂꯥꯛꯁꯤ ꯀꯣ꯫ ꯍꯣꯏ, ꯍꯣꯏ, ꯍꯣꯏ꯫ ꯉꯔꯥꯡ ꯅꯍꯥꯟꯒꯗꯤ ꯑꯗꯨꯝ ꯆꯤꯟꯕ꯭ꯔꯥ, ꯀꯃꯥꯏꯅ ꯇꯧꯋꯦ? ꯂꯥꯛꯄ꯭ꯔꯥ? ꯑꯣ, ꯍꯣꯏ꯫ ꯑꯗꯨꯝ ꯑꯩꯈꯣꯏꯒꯤ ꯀꯩꯅꯣꯁꯨ ꯑꯗꯨꯝ ꯂꯥꯛꯄ꯭ꯔꯥ? ꯃꯩꯇꯩꯁꯤꯡꯁꯨ ꯑꯗꯨꯝ ꯂꯥꯛꯏꯀꯣ? ꯔꯥꯎꯟ ꯆꯠꯂꯨꯈꯤꯁꯦ, ꯑꯗꯨ ꯍꯜꯂꯛꯁꯦ ꯑꯃꯨꯛ꯫ ꯑꯩ ꯑꯗꯨꯝ ꯈꯔ ꯁꯥꯡꯕꯗꯣ ꯁꯥꯡꯕ꯭ꯔꯣ? ꯈꯪꯕ꯭ꯔꯣ? ꯑꯣ꯫ ꯑꯣ꯫ ꯑꯇꯣꯞꯄ ꯑꯩꯈꯣꯏꯒꯤ ꯃꯅꯤꯄꯨꯔꯤ ꯁ꯭ꯇꯣꯜꯁꯨ ꯂꯩꯔꯤꯕ ꯅꯠꯇ꯭ꯔꯣ ꯈꯔ? ꯕꯤꯍꯥꯔ ꯍꯥꯏꯇꯥꯔꯦꯀꯣ꯫ ꯁꯤꯅ ꯕꯤꯍꯥꯔꯒꯤ, ꯁꯤꯅ ꯕꯅꯥꯔꯥꯁꯤ ꯀꯣ꯫ ꯌꯥꯝ ꯐꯖꯅ ꯂꯩꯔꯦ꯫ ꯐꯤꯒꯁꯦ ꯌꯥꯝ ꯐꯖꯅ ꯑꯩꯈꯣꯏꯒꯤ ꯃꯥꯒꯤ ꯂꯝꯒꯤ ꯐꯤ ꯑꯣꯏ ꯍꯥꯏꯇꯥꯔꯦꯀꯣ꯫ ꯑꯗꯒꯤ ꯁꯤꯅ ꯕꯦꯗꯁꯤꯠ ꯀꯣ, ꯄꯤꯂꯣ ꯀꯣꯚꯔ, ꯄꯅꯤꯄꯠ ꯍꯥꯏꯀꯣ꯫ ꯑꯗꯨꯝ ꯃꯌꯥꯝ ꯌꯦꯡꯕꯤꯅꯤꯡꯕ, ꯂꯩꯕꯤꯅꯤꯡꯕ ꯂꯩꯔꯒꯗꯤ ꯕꯦꯗꯁꯤꯠꯁꯦ ꯃꯥꯏ ꯃꯥꯏꯒꯤ ꯂꯝꯒꯤ ꯑꯣꯏꯕ꯫ ꯁꯤꯁꯨ ꯏꯝꯐꯥꯜꯒꯤꯀꯣ, ꯊꯣꯏꯕꯤꯁꯅꯥ ꯗꯦꯕꯤ, ꯊꯣꯉꯥꯝ ꯊꯣꯏꯕꯤꯁꯅꯥ ꯗꯦꯕꯤꯒꯤ ꯁ꯭ꯇꯣꯜ ꯗꯦꯕꯤ꯫ Stall number 21꯫ Stall number 21 ꯌꯥꯝ ꯐꯖꯅ ꯊꯝꯃꯦ ꯑꯩꯈꯣꯏꯒꯤ ꯐꯤ꯫ ꯀꯌꯥ ꯀꯌꯥꯒ ꯁꯨꯃꯥꯏꯅ ꯊꯥꯏ? ꯁꯥꯔꯤ ꯐꯨꯜꯂꯥ? ꯑꯣ, ꯑꯣ꯫ ꯑꯗꯨꯒ ꯑꯩꯈꯣꯏꯒꯤ ꯁꯥꯔꯤ ꯐꯨꯜ ꯅꯠꯇꯕ ꯐꯤ ꯃꯇꯦꯛꯀꯨꯝꯕꯗꯤ ꯁꯨꯃꯥꯏꯅ, ꯍꯥꯏꯗꯤ ꯀꯃꯥꯏꯅ ꯍꯥꯏꯗꯣꯏꯅꯣ? ꯁꯥꯔꯤ ꯐꯨꯜ ꯉꯥꯛꯇ ꯁꯤꯁꯦ ꯂꯩꯁꯤꯡꯁꯦ꯫ ꯁꯜꯋꯥꯔ ꯁꯦꯠ꯫ ꯑꯣ, ꯑꯣ, ꯑꯣ꯫ ꯑꯩꯈꯣꯏꯒꯤ ꯐꯤ ꯃꯇꯦꯛ ꯀꯥꯏꯅ ꯏꯟꯅꯕꯗꯣ ꯑꯗꯨꯒ꯫ ꯑꯣ꯫ ꯑꯣ, ꯁꯤꯁꯤꯅ ꯁꯝꯇꯨꯒꯤꯅꯦ ꯅꯠꯇ꯭ꯔꯥ? ꯁꯤꯁꯤꯅ ꯁꯝꯇꯨ ꯐꯤꯁꯤꯡꯁꯤꯅꯦꯕ꯫ ꯁꯝꯇꯨ ꯐꯤ ꯅꯠꯇꯕꯤꯗ ꯁꯨꯃꯥꯏꯅ ꯁꯨꯝꯕ ꯑꯩꯈꯣꯏꯒꯤ ꯐꯤꯗꯥꯗ ꯐꯤ ꯃꯇꯦꯛ ꯂꯩꯗꯅ, ꯔꯥꯅꯤ ꯃꯅꯥꯎ ꯀꯩꯃꯨꯛ ꯀꯥꯏꯅ ꯂꯩꯗꯅ꯫ ꯑꯣ, ꯁꯤꯗ ꯈꯔ ꯂꯩꯔꯤꯁꯤꯗꯪ ꯑꯣꯏꯔ ꯃꯥꯜꯂꯦꯀꯣ꯫ ꯁꯤꯗꯁꯨ ꯂꯩꯔꯦꯀꯣ꯫ ꯀꯣꯟꯁꯝ ꯁꯪꯒꯤꯇꯥ ꯀꯣ꯫ ꯁ꯭ꯇꯣꯜ ꯅꯝꯕꯔ ꯀꯌꯥꯅꯣ ꯍꯥꯏꯗꯤ ꯎꯕ ꯉꯝꯗ꯭ꯔꯦ꯫ ꯌꯥꯝ ꯐꯖꯅ ꯂꯩꯔꯦ꯫ ꯏꯆꯝ ꯆꯝꯕ ꯐꯤꯅꯤ꯫ ꯆꯦ, ꯁꯤ ꯀꯔꯤ ꯐꯤ ꯍꯥꯏꯗꯣꯏꯅꯣ ꯁꯤꯁꯦ? ꯑꯣ, ꯀꯌꯥ ꯀꯌꯥꯃꯨꯛꯅꯣ ꯊꯥꯔꯤꯁꯦ? ꯑꯗꯨ ꯃꯣꯏꯔꯥꯡ ꯐꯤ ꯆꯟꯕꯗꯗꯤ 2000 ꯇꯥꯏꯕꯀꯣ꯫ ꯑꯆꯝꯕꯒꯁꯤꯅꯅꯦ 1500꯫ ꯑꯩꯅ ꯃꯣꯏꯔꯥꯡ ꯐꯤ ꯆꯟꯕꯗꯤ ꯑꯩꯁꯦ ꯑꯅꯤ ꯃꯃꯥꯡꯗꯁꯨ ꯗꯤꯁꯄ꯭ꯂꯦ ꯇꯧꯔ ꯁꯤꯁꯤꯡꯁꯦ꯫ ꯐꯖꯅ ꯂꯩ꯫ ꯃꯃꯥꯡꯂꯣꯝꯗꯩ ꯅꯝꯃꯛꯀꯦꯀꯣ, ꯃꯌꯦꯛ ꯁꯦꯡꯅꯕ꯫ ꯇꯩꯕꯤꯌꯣꯅ ꯆꯠꯂꯝꯗꯥꯏꯁꯤꯗꯀꯣ꯫ ꯁꯦꯀꯦꯟ ꯑꯃꯒꯤꯅꯦꯗ, ꯉꯥꯏꯍꯥꯛ ꯂꯩꯔꯗꯤ꯫ ꯁꯦ ꯈꯤꯇꯪ ꯅꯝꯃꯣ ꯂꯦꯞꯄꯣ, ꯑꯩꯈꯣꯏꯒꯤ ꯃꯩꯇꯩꯒꯤ꯫ ꯑꯁꯤ ꯏꯆꯥꯅꯨꯄꯤ ꯃꯃꯤꯡ ꯂꯝꯖꯤꯡꯕꯤ, ꯂꯝꯖꯤꯡꯕꯤ ꯂꯩꯁꯥꯡꯊꯦꯝ ꯗꯦꯜꯂꯤ ꯄꯨꯟꯁꯤꯅ ꯁꯨꯃꯥꯏꯅ ꯂꯩ꯫ ꯕꯁꯟ ꯀꯨꯟꯖꯇ ꯂꯩꯌꯦ꯫ ꯕꯁꯟ ꯀꯨꯟꯖꯇ ꯂꯩ꯫ ꯂꯝꯖꯤꯡꯕꯤ ꯌꯥꯎꯔꯦ ꯁꯤꯗ꯫ ꯌꯨꯝꯗ ꯅꯝꯈ꯭ꯔꯦ꯫ ꯏꯟꯗꯤꯖꯤꯅꯁꯀꯤ ꯑꯣꯏꯕ ꯀꯧꯅꯥꯗꯣ ꯂꯩ꯫ ꯁꯤꯅ ꯄꯔꯁ ꯍꯥꯏꯇꯥꯔꯦꯀꯣ꯫ ꯑꯗꯨꯒ ꯁꯤꯅ ꯕꯦꯒ ꯍꯥꯏꯇꯥꯔꯦ꯫ ꯃꯌꯥꯝ ꯄꯥꯝꯕꯤꯔꯒꯗꯤ ꯂꯥꯛꯄꯤꯔꯣ꯫ ꯃꯌꯥꯝ ꯂꯥꯛꯄꯤꯔꯣ꯫ ꯁꯤꯗꯁꯨ ꯂꯩꯔꯦ ꯑꯩꯈꯣꯏꯒꯤ꯫ ꯁꯤꯅ ꯑꯃꯨꯛ ꯀꯩꯅꯣꯒꯨꯝꯕꯒꯤ꯫ ꯐꯖꯅ ꯂꯩꯔꯦꯀꯣ꯫ ꯑꯩꯈꯣꯏꯒꯤ ꯀꯩꯅꯣ ꯅꯠꯇ꯭ꯔꯣ? ꯀꯔꯤꯑꯕ? ꯉꯛꯁꯝꯗ ꯌꯥꯟꯅꯕꯗꯣ? ꯂꯦꯡꯌꯥꯟ, ꯂꯦꯡꯌꯥꯟ꯫ ꯕꯦꯝꯃ, come out. ꯂꯦꯡꯌꯥꯟ ꯍꯥꯏꯇꯥꯔꯦꯀꯣ꯫ ꯅꯨꯡꯉꯥꯏꯕ ꯑꯃꯅꯀꯣ, ꯃꯀꯥ ꯂꯥꯝꯅ ꯃꯈꯟ ꯃꯈꯟ ꯌꯦꯡꯕ ꯐꯪꯕꯁꯦ, ꯍꯥꯏꯗꯤ ꯆꯤꯟꯗ꯭ꯔꯕꯅꯤꯅ꯫ ꯗꯨꯀꯥꯟꯁꯦ ꯃꯌꯥꯝ ꯂꯥꯛꯄꯤꯌꯨ꯫ ꯑꯩꯁ, ꯂꯣꯏ ꯌꯥꯎꯔꯦ ꯑꯉꯥꯡ꯫ ꯇꯥꯃꯣꯆꯥ, ꯀꯔꯝꯕꯅ ꯐꯩ ꯅꯪꯅ ꯁꯨꯝ ꯌꯦꯡꯕꯗ? ꯍꯥ? ꯅꯪ ꯀꯔꯤ ꯀꯔꯤ ꯁꯤꯖꯤꯟꯅꯅꯕꯅꯣ? ꯁꯨꯝ ꯑꯩꯒꯤ ꯂꯥꯏ ꯇꯤꯟꯒꯤ ꯀꯩꯅꯣꯝ ꯍꯦꯛ ꯂꯥꯛꯄꯗ꯫ ꯇꯧꯗꯦ ꯕꯦꯝꯃ, ꯌꯥꯝ ꯄꯥꯏꯒꯅꯨꯀꯣ꯫ ꯁꯨꯝ ꯀꯩꯅꯣ ꯑꯣꯏꯅ ꯁꯨꯝ ꯊꯝꯅꯤꯡꯕꯒꯤ ꯋꯥꯅꯤꯗ꯫ ꯁꯤ ꯃꯆꯥꯁꯤꯃꯗꯤ ꯌꯥꯝ ꯄꯥꯝꯃꯦ꯫ ꯑꯃ ꯂꯧꯊꯣꯛꯂꯣ, ꯁꯤꯁꯦ ꯀꯩꯅꯣꯅꯦ꯫ ꯄꯥꯝꯃꯕꯅꯤ꯫ ꯆꯪꯁꯜꯂꯣ, ꯋꯥꯔꯤ ꯇꯧꯍꯧꯈ꯭ꯔꯦ꯫ ꯃꯤꯅꯤꯅꯦ ꯊꯕꯛ ꯆꯤꯟꯕꯅꯦ꯫ ꯊꯣꯡꯉꯣ꯫ ꯇꯧꯒꯅꯨ, ꯇꯧꯒꯅꯨ꯫ ꯁꯦꯝꯒꯅꯤ꯫ ꯍꯥꯞꯆꯤꯜꯂꯒꯦ, ꯍꯣꯔꯦꯟ ꯌꯨꯝꯗ꯫ ꯃꯃꯥꯏꯗꯣ, ꯃꯃꯥꯏ ꯄꯥꯏꯁꯟꯕꯒꯤ꯫ ꯍꯥꯞꯄꯤꯒꯦ ꯍꯥꯏꯔꯤꯕ ꯃꯥ ꯄꯥꯏꯔ ꯆꯠꯅꯤꯡꯕꯩꯅꯤ꯫ ꯄꯥꯏꯅꯤꯡꯕ꯭ꯔꯣ? ꯑꯗꯨꯝ ꯄꯥꯏꯔꯒꯦꯔꯣ? ꯄꯥꯏꯔꯣ ꯂꯥꯛꯑꯣ꯫ ꯃꯃꯥꯏꯗ ꯄꯥꯏꯁꯟꯈꯤꯕꯒꯤ꯫ ꯁꯥꯟꯅꯗꯣꯔꯤꯃꯤ ꯁꯤ ꯍꯜꯂꯛꯑꯒ ꯍꯣꯔꯦꯟ ꯂꯣꯟꯗꯣꯔꯤꯕ꯫ ꯀꯩ ꯀꯩ ꯂꯝꯗ ꯑꯣꯏꯗꯣꯏꯅꯣ? ꯊꯥꯕꯅꯦ꯫ ꯊꯥꯗꯥꯏꯅꯦ꯫ ꯈꯅꯥꯝ ꯂꯩꯔꯛꯇꯒꯤ? ꯑꯧ꯫ ꯃꯃꯥ ꯁꯦꯝꯕꯗ ꯀꯦꯟꯗꯣꯏꯔꯣ? ꯀꯦꯜꯂꯣꯏ, ꯀꯦꯜꯂꯣꯏ꯫ ꯀꯦꯜꯂꯣꯏ, ꯀꯦꯜꯂꯣꯏ꯫ ꯌꯥꯅꯤ, ꯌꯥꯅꯤ꯫ ꯀꯥꯟꯅ ꯁꯦꯝꯈ꯭ꯔꯕꯣ? ꯑꯗꯨꯗꯤ, ꯑꯣ, ꯑꯁꯨꯝꯕꯅꯤ ꯁꯤꯗ ꯂꯩꯔꯦ꯫ ꯁꯤ ꯁꯤꯗ ꯂꯩꯔꯦ, ꯁꯤꯗ ꯂꯩꯔꯦ꯫ ꯁꯤ ꯄꯥꯝꯃꯦ ꯍꯥꯏꯕ ꯅꯠꯇ꯭ꯔꯣ? ꯁꯤꯁꯨ ꯄꯥꯝꯃꯤꯔꯣ? ꯃꯆꯨꯁꯦ ꯀꯔꯝꯕ ꯈꯟꯒꯦꯀꯣ, ꯕꯦꯝꯃ? ꯃꯔꯤ, ꯃꯔꯤ꯫ ꯔꯦꯗꯁꯨ ꯂꯩꯔꯦ꯫ ꯔꯦꯗꯁꯨ, which one you want? Which one? ꯃꯔꯤ ꯂꯦꯛꯇꯤ? ꯂꯦꯛꯇꯣ ꯃꯅꯨꯡꯗ ꯂꯩꯈ꯭ꯔꯦ꯫ ꯂꯦꯛ ꯌꯥꯎꯔꯣꯏ, ꯁꯤꯗꯤ ꯑꯗꯨꯃꯥꯏꯅ ꯁꯨꯝ ꯊꯝꯗꯣꯏꯅꯦ꯫ ꯂꯦꯞꯅꯅꯕ, ꯀꯩꯅꯣ, ꯂꯦꯞꯅꯕ ꯁ꯭ꯇꯦꯟ ꯁꯦꯝꯈ꯭ꯔꯦ꯫ ꯁꯦꯝꯃ ꯊꯝꯅꯅ ꯅꯪ ꯇꯨꯗꯅꯕ꯫ ꯑꯩ ꯎꯔꯦ꯫ ꯌꯦꯡꯉꯨꯁꯦ꯫ ꯍꯥꯏꯔꯣ꯫ ꯀꯔꯝꯕ ꯄꯥꯝꯕ? ꯄꯤꯡꯛ ꯂꯩꯕ꯭ꯔꯣ, ꯄꯤꯡꯛ? ꯔꯦꯗ ꯂꯩꯔꯦ꯫ ꯁꯤꯒꯤ ꯀꯩ ꯍꯥꯏꯗꯣꯏꯅꯣ? ꯔꯦꯗ ꯑꯩ ꯄꯥꯝꯃꯦ꯫ ꯐꯤꯔꯣꯖꯤꯒ ꯒ꯭ꯔꯤꯟꯒ꯫ ꯄꯥꯝꯃꯦ꯫ ꯁꯤꯁꯦ꯫ ꯃꯥꯅ ꯍꯥꯏꯗꯤ ꯃꯅꯤꯄꯨꯔꯒꯤ ꯄꯣꯠ ꯆꯩ, ꯂꯥꯏꯙꯤꯕꯤ ꯀꯩꯀꯥꯁꯦ ꯎꯗꯕꯁꯨ ꯌꯥꯝꯅ ꯀꯨꯏꯔꯦꯕꯀꯣ꯫ ꯑꯗꯣ ꯏꯆꯥꯅꯨꯄꯤꯗꯤ ꯃꯥꯗꯤ ꯑꯝꯐꯥꯎ ꯎꯗꯕꯅꯤꯅ ꯃꯥꯗꯤ ꯁꯥꯟꯅꯕꯕꯨ ꯍꯧꯈ꯭ꯔꯦ꯫ ꯃꯥꯁꯨ ꯌꯥꯝꯅ ꯄꯥꯝꯃꯦ, ꯍꯥꯏꯗꯤ ꯃꯆꯨꯒꯁꯦꯀꯣ, ꯂꯥꯏꯙꯤꯕꯤ ꯍꯥꯏꯕꯁꯦ ꯈꯪꯗꯦꯕ, ꯃꯥꯗꯤ ꯄꯣꯠꯂꯣꯏꯒꯁꯦ ꯈꯪꯗꯦꯕꯀꯣ꯫ ꯑꯗꯨ ꯃꯥꯗꯤ ꯗꯣꯜ ꯗꯣꯜ ꯍꯥꯏꯔꯒ ꯂꯩꯔꯦ꯫ ꯑꯗꯣ ꯃꯐꯝꯁꯦ ꯁꯨꯝ ꯐꯖꯕꯅꯤꯅ ꯇꯥꯃꯣꯆꯥꯅ ꯐꯣꯇꯣꯁꯨ ꯅꯝꯕꯤꯔꯦ꯫ ꯑꯁ, ꯅꯪꯉꯣꯟꯗ ꯍꯦꯟꯅ ꯆꯥꯎꯒꯦ ꯇꯧꯋꯦ, ꯕꯦꯝꯃ꯫ ꯃꯁꯤ ꯄꯥꯝꯃꯦ꯫ ꯃꯃꯥ, ꯃꯥꯗꯤ ꯃꯥꯗꯣꯏꯅꯦ ꯁꯤ꯫ Hold her hand. ꯑꯗꯨ ꯌꯥꯎꯔꯤꯗꯨꯗꯤ ꯑꯗꯨ꯫ ꯑꯗꯨ ꯑꯝꯇ ꯅꯦꯝꯃꯨ, ꯕꯦꯝꯃ꯫ ꯄꯣꯁꯀꯁꯤ ꯒ꯭ꯌꯥꯟ ꯑꯃ ꯇꯥꯗ꯭ꯔꯦ꯫ ꯌꯥꯔꯦ꯫ ꯌꯥꯔꯦ, ꯌꯥꯔꯦ꯫ ꯃꯥꯒ ꯆꯥꯎ ꯃꯥꯟꯅꯔꯕꯅꯤꯅ ꯍꯔꯥꯎꯔꯦ꯫ ꯌꯥꯔꯦ, ꯌꯥꯔꯦ, ꯂꯥꯛꯑꯣ꯫ ꯌꯥꯔꯦ꯫ ꯃꯥꯗꯤ ꯂꯦꯞꯈꯤ꯫ ꯄꯥꯏꯒꯗꯕ ꯃꯥꯏ ꯃꯅꯤꯡꯁꯦ꯫ ꯄꯥꯏꯔꯣ꯫ ꯃꯥꯗꯤ ꯂꯦꯞꯈꯤ꯫ ꯌꯥꯔꯦ, ꯌꯥꯔꯦ꯫ ꯁꯤꯒꯤ ꯐꯤꯁꯦ ꯇꯥꯒꯤ ꯁ꯭ꯀꯨꯜꯗꯒꯤ ꯂꯩꯖꯔꯛꯄꯅꯤ꯫ ꯑꯩꯅ ꯀꯅꯥ ꯂꯩꯍꯧꯏ? ꯁꯪꯒꯤꯇꯥ ꯊꯣꯛꯂꯧꯏ, ꯂꯥꯛꯑꯣ, ꯂꯥꯛꯑꯣ꯫ ꯑꯩꯈꯣꯏ ꯑꯉꯥꯡꯁꯤꯅ ꯑꯩ ꯃꯅꯥꯛꯇꯩꯅꯦ꯫ ꯑꯩꯈꯣꯏꯅ ꯈꯪꯅꯕ ꯑꯝꯇ ꯂꯥꯛꯇꯦꯗꯣ, ꯃꯥ ꯑꯃꯗꯤ ꯂꯥꯛꯑꯦꯗꯅ꯫ ꯑꯗꯒꯤꯅꯦ, ꯏꯁꯥꯅ ꯗꯥꯏꯔꯦꯛ ꯇꯧꯖꯕꯗꯣ꯫ ꯑꯗ ꯑꯩꯅ ꯆꯠꯁꯦ, ꯆꯠꯁꯦ ꯉꯔꯥꯡꯗꯩꯅꯦ ꯉꯪꯕ ꯍꯧꯔꯤꯁꯦ꯫ ꯁꯤꯒ ꯅꯣꯏꯒ ꯀꯌꯥꯝ ꯂꯥꯞꯅꯒꯦ ꯂꯩꯔꯤꯗꯣ? ꯀꯌꯥꯝ ꯂꯥꯞꯅꯒꯦ? ꯀꯅꯥꯒ? ꯁꯤ ꯃꯦꯂꯥ ꯃꯐꯝꯁꯦ ꯅꯣꯏ ꯂꯥꯛꯏꯗꯨꯒ? ꯂꯥꯞꯄꯦ꯫ ꯂꯥꯞꯄꯦ? ꯌꯥꯝ ꯂꯥꯞꯄꯦ꯫ ꯒꯥꯔꯤ ꯊꯧꯔ ꯇꯣꯡꯉ ꯂꯥꯛꯏꯅꯦ꯫ ꯑꯣ, ꯒꯥꯔꯤ ꯃꯆꯥꯗ? ꯅꯠꯇꯦ, ꯀꯥꯔꯗ ꯂꯥꯛꯏꯅꯦ꯫ ꯂꯥꯞꯄꯦ ꯌꯥꯝ꯫ ꯑꯣ꯫ ꯁꯤꯒꯤ ꯁꯪꯒꯤꯇꯥ ꯁ꯭ꯇꯣꯜꯁꯤꯗ ꯆꯪꯉꯦ, ꯐꯤ ꯑꯃ ꯌꯦꯡꯉꯦꯕꯀꯣ꯫ ꯑꯗꯣ ꯌꯥꯝꯅꯁꯨ ꯑꯩꯅ ꯄꯥꯝꯖꯕ ꯐꯤꯁꯨ ꯌꯥꯎꯔꯝꯃꯦ, ꯑꯗꯨꯒ ꯐꯖꯅꯁꯨ ꯇꯥꯊꯣꯛ ꯇꯥꯁꯤꯟ ꯇꯧꯔꯒ ꯑꯗꯨꯝ ꯇꯥꯕꯤꯔꯛꯑꯦꯕꯀꯣ꯫ ꯑꯗꯣ ꯃꯌꯥꯝꯅ ꯆꯪꯉꯁꯨ ꯁꯤꯗ ꯑꯗꯨꯝ ꯆꯪꯕꯤꯌꯣ, ꯍꯥꯏꯗꯤ ꯌꯥꯝꯅ ꯐꯖꯅ ꯋꯦꯜꯀꯝꯁꯨ ꯇꯧꯕꯤꯔꯛꯑꯦ꯫ ꯑꯩꯅꯅꯦ, ꯊꯥꯏꯅ ꯑꯩꯅ ꯁꯤꯗ ꯃꯦꯆꯤꯟ ꯊꯧꯕ ꯇꯝꯃꯝꯃꯦ ꯍꯥꯏꯕ ꯃꯐꯝꯗꯣ, ꯑꯗꯨꯏꯁꯦ ꯏꯆꯦꯗꯨꯅꯦꯕꯀꯣ꯫ ꯑꯩꯅ ꯀ꯭ꯂꯥꯁ 9, 10 ꯀꯥꯔꯛꯄꯗ ꯃꯦꯆꯤꯟ ꯊꯧꯕ ꯇꯝꯃꯝꯃꯦꯕꯀꯣ, ꯃꯔꯛ ꯑꯃ꯫ ꯑꯗꯣ ꯁꯤꯗ ꯊꯦꯡꯅ ꯂꯩꯔꯦ꯫ ꯊꯦꯡꯅꯕꯗꯒꯤ ꯏꯆꯦꯅ ꯍꯥꯏꯕꯤꯗꯅ ꯐꯤꯁꯤ ꯃꯃꯜ ꯐꯖꯅ ꯇꯥꯔꯒ ꯄꯤꯕꯤꯔꯦ꯫ ꯌꯥꯝ ꯅꯨꯡꯉꯥꯏꯔꯦ꯫ ꯏꯆꯦꯁꯨ ꯌꯥꯝ ꯁꯤꯠꯄ ꯑꯣꯏꯔꯣꯀꯣ꯫ ꯇꯧꯔꯨ ꯇꯧꯔꯨꯕ ꯗꯥꯎ ꯌꯥꯕ ꯑꯣꯏꯔꯣ꯫ ꯁꯦ, ꯑꯝꯇ ꯄꯨꯂꯞ ꯅꯝꯕꯤꯔꯛꯎꯅꯦ꯫ ꯑꯗꯨꯝ ꯄꯥꯛꯅꯁꯨ ꯅꯝꯕꯤꯔꯛꯑꯣ꯫ ꯑꯗꯨꯝ ꯄꯥꯝꯃꯣ, ꯁꯣꯝꯗ ꯄꯨꯂꯞ ꯁꯣꯝꯗ ꯅꯝꯃꯛꯀꯦ꯫ ꯁꯣꯝꯗ ꯂꯦꯞ꯫ ꯅꯪꯒꯤ ꯑꯁꯤ ꯐꯤꯗꯨ ꯄꯥꯏꯔꯣꯗꯅ꯫ ꯀꯥꯎꯍꯧꯅꯤ ꯑꯃꯨꯛ, ꯁꯦꯁ꯫ ꯌꯥꯝ ꯊꯥꯖꯗꯦꯀꯣ, ꯁꯨꯃꯥꯏꯅ ꯊꯦꯡꯅꯅꯤ ꯍꯥꯏꯕꯁꯦ꯫ ꯌꯥꯔꯦ, ꯌꯥꯔꯦ꯫ ꯌꯥꯝ ꯀꯨꯏꯔꯦ ꯍꯥꯏꯕ ꯃꯇꯝꯗꯣ꯫ ꯂꯧꯔꯣ, ꯂꯧꯔꯣ꯫ ꯑꯩꯒꯤ ꯊꯥꯏꯅ ꯑꯩꯅ ꯀꯩꯅꯣ ꯃꯦꯆꯤꯟ ꯊꯧꯕ ꯇꯝꯃꯝꯕ ꯏꯆꯦꯗꯨꯅꯦꯕꯀꯣ, ꯍꯧꯖꯤꯛ ꯁꯤꯗ ꯂꯥꯛꯑ ꯊꯦꯡꯅꯔꯦ, ꯁꯤꯕꯨ ꯁꯤꯗꯗꯤ ꯊꯦꯡꯅꯔꯦꯗꯨꯅꯦ꯫ ꯑꯗꯩ ꯏꯆꯦꯅ ꯀꯣꯟꯅ, ꯃꯥꯅꯦ, ꯗꯨꯀꯥꯟ ꯑꯃꯗꯁꯨ ꯄꯨꯁꯤꯟꯕꯤꯗꯅ ꯑꯗꯨꯝ ꯃꯃꯜ ꯈꯔ ꯇꯥꯕꯤꯔꯦ꯫ ꯑꯗꯩ ꯏꯆꯦ ꯁꯤꯗꯒꯤ ꯑꯃꯨꯛ ꯂꯧꯒꯦ ꯇꯧꯕꯅꯦꯕꯀꯣ꯫ ꯏꯆꯦꯒꯤꯁꯦ, ꯏꯆꯦꯒꯤꯁꯤ ꯂꯥꯛꯅꯤꯡꯕ ꯃꯤ ꯃꯌꯥꯝ ꯑꯃ ꯑꯗꯨꯝ ꯂꯥꯛꯄꯤꯔꯣ꯫ ꯊꯣꯡꯕꯝ ꯑꯦꯀꯥꯁꯤꯅꯤ ꯗꯦꯕꯤ, ꯁꯤꯒꯤ ꯁ꯭ꯇꯣꯜꯁꯦ ꯆꯪꯉꯨꯕꯗ ꯑꯩꯒ ꯍꯥꯟꯅ ꯈꯪꯅꯕ ꯏꯆꯦ ꯑꯃ ꯑꯣꯏꯔꯝꯃꯦ꯫ ꯑꯗꯣ ꯃꯌꯥꯝ, ꯃꯉꯣꯟꯗꯒꯤ ꯑꯩꯅ ꯐꯤ ꯑꯃ, ꯈꯨꯗꯩ ꯃꯇꯦꯛ ꯑꯃ ꯂꯧꯔꯦꯕꯀꯣ꯫ ꯑꯗꯣ ꯃꯤꯁꯦ ꯌꯥꯝꯅ ꯐꯕꯅꯦ, ꯃꯉꯣꯟꯗꯁꯨ ꯆꯪꯕꯤꯌꯣ, ꯂꯩꯒꯦ ꯍꯥꯏꯔꯒꯗꯤ꯫ ꯌꯥꯝ ꯐꯖꯅ welcome ꯇꯧꯕꯅꯦꯕꯀꯣ꯫ ꯍꯧꯖꯤꯛꯀꯤ ꯑꯩꯈꯣꯏꯒꯤ ꯃꯅꯤꯄꯨꯔꯒꯤ ꯑꯩꯈꯣꯏꯒꯤ ꯐꯨꯗ ꯍꯥꯏꯇꯥꯔꯦꯀꯣ, ꯑꯩꯈꯣꯏ ꯃꯅꯤꯄꯨꯔꯒꯤ ꯍꯦꯟꯖꯥꯡ ꯆꯥꯔꯒ ꯂꯥꯛꯑꯦ꯫ ꯉꯥ ꯊꯣꯡꯕ ꯑꯇꯣꯏꯕ, ꯑꯇꯣꯏꯕ ꯊꯣꯡꯕ, ꯑꯗꯒꯤ ꯌꯦꯟ ꯊꯣꯡꯕ, ꯏꯔꯣꯟꯕ, ꯐꯖꯅ ꯌꯥꯎꯋꯦ, ꯍꯥꯎꯋꯦ ꯂꯣꯏꯅ꯫ ꯉꯥ ꯑꯇꯥꯎꯕ꯫ ꯍꯥꯎꯕ꯭ꯔꯥ? ꯀꯩ ꯆꯥꯔꯕ? ꯑꯥꯏꯁ ꯀ꯭ꯔꯤꯝ ꯆꯥꯔꯕ? ꯑꯁ, ꯋꯥꯔꯦ ꯃꯥ ꯌꯥꯝꯅ꯫ ꯀꯟꯅ ꯁꯤꯗꯩ ꯂꯥꯛꯄꯒꯤ ꯑꯩꯈꯣꯏꯁꯨ ꯂꯝꯕꯦꯟꯁꯦ ꯖꯥꯝꯁꯨ ꯌꯥꯝ ꯑꯣꯏꯔꯤ ꯑꯗꯨꯝ꯫ ꯑꯗꯣ ꯌꯧꯔꯀꯥꯟꯗ ꯑꯃꯨꯛ ꯃꯌꯥꯝ ꯀꯩꯅꯣ ꯇꯧꯔꯒ ꯌꯦꯡꯍꯟꯖꯔꯛꯑꯒꯦ꯫ ꯑꯗꯣ ꯃꯌꯥꯝ ꯆꯠꯂꯨꯔꯦ, ꯍꯜꯂꯛꯑꯦ꯫ ꯍꯥꯏꯗꯤ ꯌꯥꯝ ꯐꯖꯅꯀꯣ ꯂꯩꯔꯝꯃꯦ꯫ ꯍꯥꯏꯗꯤ ꯂꯝ ꯂꯝꯒꯤ ꯂꯣꯏ ꯑꯣꯏꯕꯅꯤꯅ ꯄꯣꯠ ꯆꯩꯁꯤꯡꯁꯦ ꯐꯖꯅ ꯍꯥꯏꯗꯤ ꯌꯥꯎꯔꯝꯃꯦ꯫ ꯆꯪꯉ ꯆꯪꯉꯒꯁꯨ ꯌꯦꯡꯉꯛꯑꯦ꯫ ꯃꯃꯜ ꯃꯇꯥꯛꯁꯤꯡꯁꯨ ꯌꯥꯝꯅ ꯑꯩꯈꯣꯏꯗ ꯐꯖꯅ ꯍꯥꯏꯗꯤ ꯃꯃꯜꯁꯦ, ꯃꯃꯜꯗꯤ ꯍꯥꯏꯔꯔꯣꯏꯒꯦ, ꯄꯣꯠ ꯆꯩꯁꯤꯡꯒꯤ ꯃꯃꯜꯁꯦ ꯑꯗꯨꯝ ꯑꯩꯈꯣꯏꯗ, ꯑꯩꯈꯣꯏ ꯃꯁꯦꯟ ꯑꯣꯏꯅꯕꯅꯤꯅ ꯑꯗꯨꯝ ꯌꯦꯡꯉꯒ, ꯑꯩꯈꯣꯏꯒꯤ ꯌꯦꯡꯉꯒ ꯑꯗꯨꯝ ꯄꯤꯔꯛꯑꯦꯕꯀꯣ꯫ ꯃꯃꯜ ꯃꯇꯥꯛꯇꯤ ꯇꯥꯛꯆꯔꯔꯣꯏꯒꯦ꯫ ꯑꯗꯣ ꯀꯩ ꯀꯩ ꯂꯩꯔꯛꯄꯅꯣ ꯑꯗꯣ ꯑꯩ ꯍꯥꯏꯐꯦꯠꯇꯪ ꯍꯥꯏꯖꯔꯛꯀꯦ, ꯌꯦꯡꯍꯟꯖꯔꯛꯀꯦꯕꯀꯣ꯫ ꯑꯗꯣ ꯏꯆꯥꯅꯨꯄꯤꯒꯤ ꯁꯤ ꯑꯃ ꯂꯩꯕꯤꯔꯛꯑꯦ꯫ ꯌꯥꯔꯦ, ꯑꯝꯇ ꯁ꯭ꯇꯣꯞ ꯇꯧꯔꯣ꯫ ꯑꯝꯇꯪ ꯇꯨꯃꯤꯟ ꯂꯩꯔꯣ꯫ ꯁꯤꯁꯦ ꯂꯩꯕꯤꯔꯛꯑꯦꯕꯀꯣ꯫ ꯁꯤꯁꯨ ꯑꯩ ꯍꯥꯏꯔꯔꯣꯏꯒꯦ ꯃꯃꯜꯁꯦꯀꯣ꯫ ꯁꯤꯁꯦ ꯌꯥꯝ ꯄꯥꯝꯃꯦ꯫ ꯃꯥꯅ ꯃꯆꯨ ꯃꯆꯨ ꯃꯌꯥꯝ ꯌꯥꯎꯍꯧꯋꯦ꯫ ꯑꯗꯣ ꯃꯌꯥꯝꯁꯨ ꯊꯨꯅ ꯆꯠꯄꯤꯍꯧꯔꯣ꯫ ꯍꯥꯏꯗꯤ ꯑꯄꯥꯝꯕ ꯌꯥꯎꯔꯒꯗꯤ ꯂꯩꯕ ꯌꯥꯏꯗꯅꯀꯣ꯫ ꯑꯗꯣ ꯃꯥꯒꯤꯅ ꯁꯤꯁꯦ ꯂꯩꯕꯤꯔꯛꯑꯦ꯫ ꯍꯥꯏꯗꯤ ꯑꯩꯈꯣꯏ ꯊꯥꯏꯅꯒꯤ ꯆꯔꯨꯒꯤ, ꯑꯩꯈꯣꯏꯅ ꯂꯩꯔꯛꯄ ꯃꯇꯝꯗ ꯆꯔꯨꯒꯤ ꯑꯣꯏꯅ ꯂꯣꯏꯅꯃꯛ ꯇꯧꯕꯗꯣ ꯑꯗꯨꯁꯨ ꯌꯥꯝ ꯌꯥꯎꯍꯧꯋꯦꯕꯀꯣ꯫ ꯕꯣꯔ ꯀꯩꯅꯥ, ꯔꯥꯙꯥ ꯀ꯭ꯔꯤꯁꯅ, ꯑꯗꯒꯤ ꯁꯨꯃꯥꯏꯅ ꯆꯥꯒꯤ ꯇꯧꯕꯁꯤꯁꯨ ꯌꯥꯎꯋꯦ꯫ ꯑꯗꯣ ꯑꯩꯗꯤ ꯃꯥꯗꯤ ꯑꯉꯥꯡꯅꯤꯅ ꯁꯥꯟꯅꯕ ꯍꯩꯔꯣꯏꯗꯕꯅꯤꯅ ꯆꯥꯒꯤꯁꯨ ꯑꯣꯏꯅ ꯂꯧꯕꯤꯔꯦꯕꯀꯣ꯫ ꯑꯗꯣ ꯃꯥꯅꯁꯨ ꯄꯥꯝꯖꯕ ꯍꯥꯏꯇꯥꯔꯦ ꯄꯣꯠꯂꯣꯏ ꯁꯨꯃꯥꯏꯅ ꯇꯧꯕꯁꯦ꯫ ꯌꯥꯝ ꯆꯥꯎꯕꯁꯨ ꯌꯥꯎꯋꯦ꯫ ꯑꯗꯣ ꯁꯤꯁꯤꯃ ꯂꯧꯕꯤꯔꯛꯑꯦ ꯃꯥꯒꯤ ꯑꯣꯏꯅ꯫ ꯌꯥꯝ ꯅꯨꯡꯁꯤꯌꯦ, ꯃꯁꯛꯀꯁꯦ ꯈꯨꯅꯨꯡꯁꯤ ꯑꯃ ꯌꯦꯡꯉꯨꯁꯦ꯫ ꯃꯁꯛꯁꯨ ꯌꯥꯝ ꯅꯨꯡꯁꯤꯌꯦ꯫ ꯑꯕꯦꯝꯃꯅ ꯌꯥꯝ ꯄꯥꯝꯃꯦꯅ ꯍꯥꯏ꯫ ꯑꯗꯣ ꯁꯤꯁꯤꯃ ꯂꯧꯕꯤꯔꯛꯑꯦ꯫ ꯌꯥꯔꯕ? ꯄꯥꯝꯃꯕ? You like it? Okay. ꯑꯗꯨꯒ ꯁꯤꯁꯦ ꯀꯩꯅꯣꯁꯦ, ꯊꯨꯝꯃꯣꯛ ꯍꯥꯏꯇꯥꯔꯦꯀꯣ꯫ ꯀꯔꯤ ꯄꯅꯦ ꯇꯥꯃꯣꯆꯥ, ꯁꯤꯁꯦ ꯀꯔꯤ ꯃꯅꯝ, ꯀꯔꯤ ꯃꯅꯝ? ꯋꯥ ꯃꯅꯝ꯫ ꯋꯥ ꯃꯅꯝ꯫ ꯋꯥ ꯃꯅꯝꯅ ꯀꯩꯅꯣ ꯇꯧꯕꯅꯤ ꯍꯥꯏꯌꯦꯕꯀꯣ꯫ ꯍꯥꯏꯗꯤ ꯃꯕꯨꯛꯅ ꯁꯥꯕ ꯅꯠꯇꯕ꯫ ꯃꯕꯨꯛꯅ ꯁꯥꯕꯗꯤ ꯅꯠꯇꯕ, ꯋꯥ ꯃꯅꯝꯅ ꯁꯥꯕꯅꯤ ꯍꯥꯏꯌꯦ꯫ ꯃꯅꯝꯅ ꯁꯥꯕꯁꯤꯅ ꯈꯔ ꯀꯜꯂꯤꯗꯅ꯫ ꯈꯔ ꯀꯜꯂꯤ꯫ ꯂꯤꯡꯁꯨ ꯂꯤꯡꯉꯦꯕ ꯁꯤ ꯌꯦꯡꯉꯨꯀꯣ꯫ ꯂꯤꯡꯁꯨ ꯌꯥꯝ ꯂꯤꯡꯉꯦꯕ꯫ ꯑꯩꯅ ꯈꯤꯇꯪ ꯂꯤꯡꯉꯦꯕꯀꯣ꯫ ꯑꯗꯣ ꯍꯣꯏ, ꯑꯗꯨꯝ ꯄꯥꯝꯖꯔꯨꯕ ꯍꯥꯏꯇꯥꯔꯦ꯫ ꯑꯩꯈꯣꯏꯒꯤ ꯃꯅꯤꯄꯨꯔꯒꯤ ꯄꯣꯠ ꯆꯩꯁꯤꯡꯁꯦ ꯎꯗꯕꯁꯨ ꯀꯨꯏꯔꯦ, ꯑꯗꯒꯤ ꯄꯥꯝꯁꯨ ꯌꯥꯝ ꯄꯥꯝꯖꯩ꯫ ꯑꯩꯒꯤ ꯁꯨꯝ ꯑꯩꯒꯤ ꯂꯥꯏ ꯇꯤꯟꯒꯤ ꯀꯩꯀꯩ ꯂꯥꯛꯄ ꯃꯇꯝꯗ ꯍꯥꯞꯅꯅꯕꯅ ꯁꯤꯃ ꯂꯧꯖꯔꯛꯑꯦ꯫ ꯌꯥꯝ ꯐꯖꯅ ꯂꯩꯍꯧꯋꯤꯀꯣ, ꯃꯌꯥꯝꯁꯨ ꯑꯝꯇ ꯆꯠꯂꯒ ꯌꯦꯡꯕꯤꯌꯣ꯫ ꯚꯦꯔꯥꯏꯇꯤ ꯃꯌꯥꯝ, ꯃꯈꯜ ꯃꯈꯜ, ꯑꯣꯞꯁꯟ ꯃꯌꯥꯝ ꯂꯩꯍꯧꯋꯦ꯫ ꯕꯦꯒꯇꯒꯤ ꯀꯩꯗꯒꯤꯀꯣ, ꯑꯗꯒꯤ ꯀꯧꯅꯥꯅ ꯁꯥꯕ, ꯀꯧꯅꯥꯒꯤ ꯕꯦꯒ, ꯀꯧꯅꯥꯒꯤ ꯄꯔꯁ, ꯀꯧꯅꯥꯒꯤ ꯍꯦꯟꯕꯦꯒ ꯀꯣ, ꯑꯗꯒꯤ ꯑꯁ ꯌꯥꯝ ꯂꯩꯍꯧꯔꯦ, ꯌꯥꯟꯅꯕ ꯈꯣꯠꯅꯕ ꯄꯣꯂꯥꯡ ꯀꯣ, ꯌꯥꯝ ꯂꯩꯔꯦ꯫ ꯑꯗꯨꯁꯨ ꯑꯗꯨꯝ ꯃꯌꯥꯝ ꯄꯥꯝꯕꯤꯔꯗꯤ ꯑꯗꯨꯝ ꯊꯨꯅ ꯆꯠꯂꯒ ꯌꯦꯡꯕꯤꯍꯧꯔꯣ꯫ ꯑꯗꯣ ꯑꯩꯒꯤꯗꯤ ꯁꯤ ꯑꯣꯏꯅ ꯃꯣꯏ ꯂꯧꯖꯔꯦ꯫ ꯑꯦꯛꯁꯄꯣꯗꯣ ꯗꯦꯠ 11 ꯇꯨ 24 ꯍꯥꯏꯕꯅꯦꯕꯀꯣ꯫ 24 ꯐꯥꯎꯇꯪꯅꯦ ꯍꯥꯏꯕꯅꯦꯕꯀꯣ꯫ ꯑꯗꯣꯁꯨ ꯃꯌꯥꯝꯅ ꯌꯦꯡꯅꯤꯡꯉꯁꯨ ꯌꯦꯡꯕꯤꯔꯣ꯫ ꯍꯥꯏꯗꯤ ꯗꯦꯜꯂꯤꯒꯤ ꯂꯩꯕꯈꯩꯗꯤ ꯑꯗꯨꯝ ꯆꯠꯂꯨꯕ ꯌꯥꯔꯦꯗꯅꯀꯣ꯫ ꯑꯗꯣ ꯑꯩꯅ, "ꯏꯆꯦ, ꯅꯪ ꯁꯨꯃꯥꯏ ꯁꯨꯃꯥꯏꯅ ꯑꯩꯗꯨꯗ ꯌꯥꯎꯔꯝꯃꯤ ꯈꯣꯠꯂꯝꯃꯤ", ꯁꯨꯝ ꯍꯥꯏꯗꯤ ꯄꯣꯔꯣꯝꯄꯥꯠꯇ ꯅꯤꯁꯨ ꯀ꯭ꯂꯕ ꯃꯃꯥꯡꯗ, ꯄꯨꯈ꯭ꯔꯤꯗꯨ ꯃꯃꯥꯡꯗ ꯗꯨꯀꯥꯟ ꯑꯃ ꯍꯥꯡꯉꯝꯕꯗꯣ, ꯑꯩ ꯃꯦꯆꯤꯟ ꯇꯝꯕ ꯈꯣꯠꯄ ꯂꯥꯛꯑꯝꯕꯗꯣ ꯍꯥꯏ ꯀꯥꯟꯗ ꯃꯥꯁꯦ ꯉꯛꯈ꯭ꯔꯦ꯫ ꯑꯗꯩꯗꯤ ꯏꯆꯦꯗꯨꯅ ꯍꯥꯏꯗꯤ ꯁꯨꯝ ꯗꯨꯀꯥꯟ ꯃꯐꯝ ꯃꯐꯝꯗ ꯄꯨꯁꯟꯕꯤꯔꯦ꯫ ꯌꯥꯝꯁꯨ ꯐꯩ, ꯌꯥꯝꯅꯁꯨ ꯅꯨꯡꯉꯥꯏꯌꯦꯕꯀꯣ꯫ ꯍꯥꯏꯗꯤ ꯐꯖꯅ ꯒꯥꯏꯗ ꯇꯧꯕꯤꯔꯛꯄꯗꯣ, ꯈꯪꯗꯕ ꯍꯥꯏꯗꯤ ꯈꯤꯇꯪ ꯀꯩꯅꯣ ꯇꯧꯕꯗꯨꯁꯨ ꯃꯥꯅ ꯃꯐꯝ ꯃꯐꯝꯗ ꯄꯨꯔꯒ ꯑꯩ ꯑꯄꯥꯝꯕꯗꯣ, ꯑꯗꯨꯒꯀꯣ ꯑꯩꯈꯣꯏꯒꯤ ꯌꯦꯡꯉꯒ ꯍꯥꯏꯇꯥꯔꯦꯀꯣ, ꯃꯃꯜꯗꯤ ꯑꯗꯨꯝ ꯐꯖꯅ ꯑꯩꯈꯣꯏ ꯃꯁꯦꯟꯒꯤ, ꯑꯩꯈꯣꯏ ꯃꯁꯦꯟꯒꯤ ꯌꯦꯡꯉꯒ ꯃꯃꯜꯗꯤ ꯐꯖꯅ ꯑꯗꯨꯝ ꯌꯦꯡꯉꯒ ꯌꯥꯔꯒ ꯁꯥꯕꯤꯔꯛꯑꯦꯕꯀꯣ꯫ ꯑꯗꯣ ꯌꯥꯝ ꯅꯨꯡꯉꯥꯏꯌꯦ ꯏꯆꯦ, thank you so much꯫ ꯌꯥꯝ ꯅꯨꯡꯉꯥꯏ, ꯏꯆꯦꯁꯨ ꯆꯥꯎꯈꯠꯄ ꯑꯣꯏꯕꯤꯌꯣ, ꯗꯨꯀꯥꯟ ꯃꯄꯨꯗꯨꯁꯨ, ꯑꯗꯨꯒ ꯑꯩꯒꯤꯗꯃꯛꯇ ꯄꯨꯁꯟꯕꯤꯔꯒ ꯍꯥꯏꯕꯤꯔꯛꯄ ꯏꯆꯦ ꯑꯀꯥꯁꯤꯅꯤꯁꯨ ꯌꯥꯝꯅ ꯊꯥꯒꯠꯆꯔꯤ, thank you so much꯫ ꯑꯗꯣ ꯑꯩ ꯁꯤꯁꯨ ꯐꯤꯁꯦ ꯏꯟꯕꯗꯒꯤ ꯑꯩꯁꯨ ꯌꯥꯝ ꯅꯨꯡꯉꯥꯏꯕ ꯑꯃ ꯑꯣꯏꯔꯒꯦ꯫ ꯆꯥꯎꯈꯠꯄ, ꯍꯦꯟꯅ ꯍꯦꯟꯅ ꯅꯨꯡꯉꯥꯏꯕ, ꯅꯥꯗ ꯌꯦꯛꯇꯕꯁꯨ ꯑꯣꯏꯖꯔꯒꯦ꯫ ꯑꯗꯣ ꯁꯤꯁꯤꯃ ꯂꯧꯖꯔꯛꯑꯦꯕꯀꯣ ꯑꯩꯁꯦ, ꯁꯤꯁꯦ ꯌꯥꯝ ꯄꯥꯝꯃꯦꯅ ꯑꯩꯅ ꯃꯆꯨꯁꯦ ꯌꯥꯝ ꯅꯧꯕꯅꯦꯕꯀꯣ꯫ ꯑꯗꯣ ꯁꯤ ꯂꯩꯔꯦ꯫ ꯑꯗꯨꯒ ꯑꯃꯅꯀꯣ, ꯁꯤꯁꯤꯅ ꯏꯆꯦ ꯏꯀꯥꯁꯤꯅꯤꯅ ꯄꯨꯁꯟꯕꯤꯔꯛꯄ ꯗꯨꯀꯥꯟꯗꯨꯗꯒꯤ ꯂꯧꯔꯛꯄꯅꯦꯕꯀꯣ꯫ ꯏꯆꯦ ꯏꯀꯥꯁꯤꯅꯤꯒꯤ ꯗꯨꯀꯥꯟꯗꯨꯗꯒꯤ ꯂꯧꯔꯛꯄꯗꯅ ꯁꯤꯁꯦ ꯀꯣꯇꯟꯒꯤ꯫ ꯃꯉꯣꯟꯗꯗꯤ ꯐꯤꯁꯦ ꯑꯄꯥꯝꯕꯗꯤ ꯌꯥꯎꯔꯝꯗ꯭ꯔꯦꯕꯀꯣ, ꯑꯩꯒꯤ ꯄꯥꯝꯖꯕꯁꯦ ꯃꯥꯒꯤ ꯐ꯭ꯔꯦꯟꯗꯒꯤ ꯂꯧꯔꯛꯄꯗꯨꯅꯦꯕꯀꯣ꯫ ꯑꯗ ꯃꯉꯣꯟꯗꯅ ꯁꯤꯒꯤ ꯀꯣꯇꯟꯁꯦ꯫ ꯑꯗꯨꯕꯨ ꯑꯩꯈꯣꯏ ꯚꯥꯞꯄꯨ ꯑꯣꯏꯔꯨꯗꯤ ꯌꯦꯡꯉꯨꯅꯦ, ꯃꯆꯨꯗꯤ ꯅꯪꯒꯤ ꯀꯩꯅꯣ ꯌꯥꯎꯔꯤꯁꯤꯒ ꯆꯞꯄꯨ ꯃꯥꯟꯅꯔꯝꯃꯦ ꯌꯦꯡꯉꯨ ꯇꯨ꯫ ꯃꯄꯥꯟꯁꯦ꯫ ꯃꯄꯥꯟꯁꯦ ꯃꯥꯟꯅꯕꯕꯨ ꯑꯣꯏ ꯂꯩꯔꯝꯃꯦ꯫ ꯑꯩꯗꯤ ꯉꯁꯥꯏ ꯂꯩꯔꯛꯄꯗꯨꯗꯤ ꯚꯥꯞꯄꯨ ꯑꯣꯏꯔꯨꯗꯦꯅꯦ꯫ ꯑꯗ ꯁꯤꯁꯤꯅ ꯃꯥꯅ ꯈꯨꯗꯩ ꯍꯥꯏꯇꯥꯔꯦꯀꯣ꯫ ꯍꯣꯏ, ꯁꯝꯃꯔꯗꯁꯨ꯫ ꯁꯝꯃꯔꯗꯁꯨ ꯁꯤꯖꯤꯟꯅꯕ ꯌꯥꯕ ꯃꯁꯂꯥꯏꯒꯤ ꯈꯨꯗꯩꯅ ꯍꯥꯏꯌꯦꯕꯀꯣ꯫ ꯃꯁꯂꯥꯏꯅꯦ, ꯁꯤ ꯁꯤꯖꯤꯟꯅꯔꯨꯔꯣ, ꯀꯥꯂꯦꯟꯒꯤꯁꯨ ꯑꯣꯏ ꯌꯥꯔꯦ, ꯁꯤ ꯑꯃ ꯀꯩꯅꯣ ꯇꯧꯔꯣꯅ ꯍꯥꯏꯗꯅ ꯃꯥꯅ ꯁꯤ ꯑꯣꯏꯅ ꯂꯧꯔꯣꯅ ꯍꯥꯏꯗꯅ ꯁꯤ ꯑꯃ ꯑꯩ ꯂꯧꯖꯔꯛꯑꯦ꯫ ꯁꯤꯁꯨ ꯑꯗꯨꯝ ꯃꯥꯅ ꯌꯦꯡꯉꯒ ꯑꯗꯨꯝ ꯄꯤꯕꯤꯔꯛꯑꯦ꯫ ꯑꯗꯨꯝ ꯆꯠꯄꯨ ꯆꯠꯂꯨꯔꯗꯤ ꯑꯗꯨꯝ ꯍꯣꯡꯉꯦ, ꯀꯩꯁꯨ ꯌꯥꯝ ꯇꯥꯡꯕ ꯑꯣꯏꯗꯦ꯫ ꯁꯤꯁꯤꯃ ꯂꯩꯖꯔꯛꯑꯦ, ꯏꯆꯥꯅꯨꯄꯤꯒꯤꯗꯨ ꯂꯩꯔꯛꯑꯦ, ꯁꯤꯒꯤ ꯀꯩꯅꯣ ꯄꯣꯂꯥꯡꯁꯤꯃꯒ ꯂꯩꯖꯔꯛꯑꯦ ꯁꯤꯅꯤ꯫ ꯑꯗꯣ ꯃꯌꯥꯝꯁꯨ ꯆꯠꯂꯒ ꯐꯖꯅ ꯌꯥꯎꯕꯅꯦꯀꯣ, ꯐꯖꯅ ꯇꯧꯋꯦ ꯍꯥꯏꯇꯥꯔꯦ꯫ ꯇꯥꯡ 24ꯒꯤ ꯃꯅꯨꯡꯗ, ꯀꯣ, ꯀꯣꯇꯟꯒꯤ ꯃꯣꯝꯄꯥꯛ ꯐꯤꯗꯛ, ꯑꯗꯒꯤ ꯍꯧꯖꯤꯛꯀꯤ ꯍꯥꯏꯔꯤꯕ ꯁꯤꯒꯤ ꯀꯩꯅꯣꯁꯦ, ꯃꯁꯂꯥꯏꯒꯤꯗ ꯁꯥꯔꯤ ꯀꯣ, ꯁꯜꯋꯥꯔ, ꯑꯩꯈꯣꯏꯒꯤ ꯃꯩꯇꯩꯒꯤ ꯐꯤꯁꯤꯅ ꯁꯦꯝꯕ ꯍꯥꯏꯇꯥꯔꯦꯅꯦ꯫ ꯑꯗꯒꯤ ꯀꯣꯇꯟꯒꯤ ꯃꯣꯝꯄꯥꯛ ꯐꯤꯗꯛ, ꯋꯥꯟ ꯄ꯭ꯂꯥꯏ, ꯂꯣꯏꯅ ꯐꯖꯅ ꯌꯥꯎꯔꯦꯀꯣ꯫ ꯍꯥꯎ ꯐꯤ, ꯀꯔꯤ ꯂꯦꯡꯌꯥꯟ, ꯑꯗꯒꯤ ꯁꯂꯥꯏ ꯇꯔꯦꯠꯀꯤ ꯐꯤ, ꯁꯨꯃꯥꯏꯅ ꯇꯧꯗꯅ ꯊꯦꯡꯅꯗꯅ ꯑꯃ ꯂꯩꯔꯦ꯫ ꯑꯁ, ꯁꯤꯁꯨ ꯃꯇꯥꯡ ꯆꯥꯕꯗ ꯁꯤꯖꯤꯟꯅꯔꯗꯧꯅꯤ꯫ ꯑꯗꯨꯗꯤ ꯃꯌꯥꯝ, ꯆꯦꯅꯦꯜꯁꯤꯕꯨ ꯅꯨꯡꯉꯥꯏꯕꯤꯔꯗꯤ ꯂꯥꯏꯛ, ꯀꯃꯦꯟ, ꯁꯕꯁꯀ꯭ꯔꯥꯏꯕ ꯑꯃꯃꯝꯇꯪ ꯇꯧꯕꯤꯔꯝꯃꯣ꯫ ꯑꯗꯨꯅ ꯃꯊꯪꯒꯤ ꯑꯇꯣꯞꯄ ꯁꯨꯝ ꯂꯥꯛꯄꯗ ꯑꯩ ꯑꯗꯨꯝ ꯁꯤꯌꯔ ꯇꯧꯖꯔꯛꯀꯦ, ꯅꯨꯡꯉꯥꯏ ꯅꯨꯡꯉꯥꯏꯕ ꯃꯈꯜ ꯃꯊꯦꯜ ꯄꯨꯔꯒ ꯂꯥꯛꯆꯒꯦ꯫ ꯑꯗꯨ ꯉꯁꯤꯒꯤꯗꯤ ꯁ꯭ꯋꯥꯏꯗ ꯂꯣꯏꯁꯤꯟꯖꯔꯒꯦ꯫ ꯄꯦꯟꯅꯕꯤꯔꯁꯤ꯫